ꯁꯣꯁꯤꯌꯦꯜ ꯃꯦꯗꯤꯌꯥꯗ ꯀꯩꯅꯣꯝ ꯂꯥꯛꯑꯦ, ꯀꯩꯅꯣꯝ ꯂꯥꯛꯑꯦ, ꯃꯤ ꯑꯃꯅ ꯀꯩꯅꯣꯝ ꯂꯥꯛꯑꯦꯅ ꯑꯩꯈꯣꯏ ꯄꯪꯉꯥꯡ ꯉꯥꯡꯕ ꯁꯛꯄ ꯍꯥꯏꯕ ꯇꯧꯅꯒꯨꯝꯁꯤ꯫ ꯔꯦꯁꯄꯦꯛ, ꯑꯩꯒꯤ ꯏꯃꯥꯕꯨ, ꯑꯩꯒꯤ ꯏꯄꯥꯕꯨ ꯑꯩꯅ ꯔꯦꯁꯄꯦꯛ ꯇꯧꯗ꯭ꯔꯗꯤ ꯃꯤꯅꯁꯨ ꯔꯦꯁꯄꯦꯛ ꯇꯧꯔꯣꯏ꯫ ꯁꯣꯁꯤꯌꯦꯜ ꯃꯦꯗꯤꯌꯥ ꯄꯥꯏꯕꯤꯔꯤꯕ ꯏꯆꯤꯜ ꯏꯅꯥꯎꯁꯤꯡ, ꯑꯩꯈꯣꯏ ꯑꯃꯨꯛꯀꯁꯨ ꯑꯩ ꯑꯄꯤꯜ ꯇꯧꯔꯤ, ꯂꯤꯗꯔꯁꯤꯡꯗ ꯅꯠꯇ꯭ꯔꯒꯅ ꯑꯃꯗ ꯌꯥꯝꯅ ꯀꯔꯦꯝ ꯀꯊꯥꯏꯅꯕ, ꯑꯗꯒꯤ ꯃꯤꯒꯤ ꯌꯨꯝꯗ ꯃꯆꯥ ꯃꯁꯨꯒ ꯌꯦꯡꯕ ꯌꯥꯔꯣꯏꯗꯕ ꯋꯥꯉꯥꯡ ꯁꯉꯥꯡ, ꯋꯥꯍꯩ ꯋꯥꯇꯥ, ꯐꯣꯇꯣ, ꯚꯤꯗꯤꯑꯣ ꯌꯥꯝꯗꯤ ꯍꯩꯔꯦ, ꯌꯥꯝꯗꯤ ꯍꯩꯔꯦ ꯁꯦꯝꯕꯁꯦ, ꯖꯥꯠ ꯖꯥꯠ ꯁꯦꯝꯃꯒ ꯍꯥꯏꯕ꯫ ꯑꯗꯣ ꯌꯥꯝ ꯍꯩꯕꯁꯤꯡꯗꯨꯁꯨ ꯐꯥꯕ ꯉꯝꯕ ꯍꯩꯕꯁꯨ ꯂꯩꯌꯦ, ꯁꯤ ꯀꯥꯎꯗꯕ ꯐꯩ꯫ ꯑꯗꯨ ꯐꯥꯔꯨꯔꯒ ꯇꯧꯔꯨꯔꯒꯅ ꯁꯔꯀꯥꯔꯁꯦ ꯑꯩꯈꯣꯏ ꯐ꯭ꯔꯤꯗꯝ ꯑꯣꯐ ꯁ꯭ꯄꯤꯆ ꯀꯩꯅꯣ ꯃꯠꯂꯤ ꯀꯥꯏꯅ ꯑꯃꯨꯛ ꯇꯧꯕꯒꯨꯝꯕ, ꯑꯗꯨ ꯇꯧꯔꯛꯑꯃꯤꯅ ꯑꯩꯈꯣꯏꯁꯨ ꯂꯣꯟ ꯂꯣꯟ ꯐꯥꯁꯤꯔ ꯈꯟꯒꯠꯂꯛꯑꯦ꯫ ꯑꯗꯨꯅ ꯃꯤꯟꯁ ꯊꯤꯅꯔꯛꯄꯗꯣ, ꯃꯤꯟꯁ ꯊꯤꯅꯔꯛꯄꯗꯣ ꯑꯗꯩ ꯐꯥꯔꯨꯔꯃꯤꯅ ꯃꯣꯏ ꯑꯁ ꯐ꯭ꯔꯤꯗꯝ ꯑꯣꯐ ꯄ꯭ꯔꯦꯁ ꯃꯠꯂꯤ ꯍꯥꯏꯔꯝꯃꯗꯤ ꯂꯣꯟ ꯐꯥꯔꯒ ꯂꯣꯟꯅ ꯐꯨꯔꯁꯤ ꯀꯥꯏꯅ ꯈꯟꯅꯕꯁꯨ ꯑꯗꯨꯝ ꯌꯥꯎ꯫ ꯑꯩꯉꯣꯟꯗ ꯁꯨꯝ ꯇꯝꯃꯛꯄꯅꯤꯀꯣ, ꯑꯩꯅ "ꯍꯦ, ꯅꯣꯏ ꯑꯗꯨꯃꯛꯇꯤ ꯇꯧꯈꯤꯅꯨ" ꯍꯥꯏꯅꯕ ꯈꯥꯝꯃꯤꯅꯤ꯫ ꯈꯪꯅꯩꯌꯦꯕ ꯑꯗꯨꯝ꯫ ꯑꯗꯨꯅ ꯗꯤꯁꯤꯄ꯭ꯂꯤꯟ, ꯊꯛꯁꯤ ꯈꯥꯁꯤ, ꯁꯣꯁꯤꯌꯦꯜ ꯃꯦꯗꯤꯌꯥ ꯍꯥꯏꯁꯤꯕꯨ ꯅꯣꯏꯒꯤ ꯏꯃꯨꯡꯗꯒꯤ ꯄꯣꯛꯂꯒ ꯄꯨꯊꯣꯔꯛꯄꯗꯧꯅ, ꯑꯩꯒꯤ ꯏꯃꯥꯅ ꯄꯤꯔꯝꯕꯗꯧꯅ, ꯏꯄꯥꯅ ꯄꯤꯔꯝꯕꯗꯧꯅ, ꯂꯩꯕꯥꯛꯀꯤꯅꯤ, ꯑꯐꯕꯗ ꯁꯤꯖꯤꯟꯅꯁꯤ, ꯁꯖꯦꯁꯟ ꯄꯤꯅꯁꯤ, ꯏꯟꯐꯣꯔꯃꯦꯇꯤꯞ, ꯏꯟꯐꯣꯔꯃꯦꯁꯟꯒꯤ ꯑꯣꯏꯅ ꯁꯤꯖꯤꯟꯅꯁꯤ, ꯅꯠꯇꯕꯗ ꯁ꯭ꯋꯥꯏꯗ ꯑꯉꯥꯎꯕ ꯑꯃꯅꯤ ꯇꯧꯔꯒ ꯇꯨ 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 ꯑꯁꯤ ꯃꯔꯝꯗ ꯉꯥꯡꯉꯨꯁꯦ, ꯂꯨꯄꯥ 500ꯁꯦ ꯄꯤꯁꯜꯂꯨ, ꯉꯥꯡꯉꯨ ꯉꯥꯡꯉꯨꯅ ꯏꯔ ꯄꯤꯔ ꯉꯥꯡꯍꯟꯕꯒꯨꯝꯕ, ꯑꯗꯨꯕꯨ ꯍꯧꯅꯕ꯭ꯔꯅꯦ? ꯃꯁꯥꯏ ꯀꯣꯛꯅ ꯃꯁꯥꯏ ꯋꯥꯈꯜꯅ ꯉꯥꯡꯖꯕꯗꯨꯅ ꯉꯥꯡꯖꯕꯅꯤ꯫ ꯑꯉꯥꯎꯕ ꯁꯣꯔꯣꯛꯇ ꯍꯧꯖꯤꯛ ꯑꯉꯥꯎꯕ ꯎ ꯌꯥꯗ꯭ꯔꯦ, ꯐꯥꯔ ꯐꯥꯔꯒ ꯁꯤꯅ ꯇꯤꯚꯤ ꯇꯧ ꯂꯩꯔꯦ꯫ ꯉꯔꯥꯡꯁꯨ ꯀꯥꯏꯗꯅꯣ ꯗꯥꯏꯔꯦꯛꯇꯔ ꯑꯣꯏꯅꯤꯅ ꯑꯃ, ꯖꯦꯅꯤꯝꯁꯇ ꯗꯥꯏꯔꯦꯛꯇꯔ ꯑꯣꯏꯅꯤꯅ ꯑꯃ ꯂꯥꯛꯑꯦ꯫ ꯃꯥꯒꯤ ꯏꯟꯇꯔꯚ꯭ꯌꯨ ꯇꯥꯕꯗ ꯑꯩꯗꯤ ꯑꯍꯤꯡꯒ ꯇꯨꯝꯗ꯭ꯔꯦ, ꯅꯣꯛꯄꯗ ꯍꯥꯏꯕ ꯑꯃꯨꯛꯇꯣꯏꯕ꯫ ꯑꯗꯣ ꯑꯗꯨꯒꯨꯝꯕ ꯃꯤꯗꯨ ꯄꯣꯂꯤꯇꯤꯛꯁ ꯌꯥꯎꯍꯜꯂꯦ, ꯉꯥꯡꯍꯜꯂꯦ, ꯑꯗꯒꯤ ꯚꯤꯗꯤꯑꯣꯒ ꯅꯝꯕꯤꯔꯦ, ꯊꯥꯗꯣꯛꯄꯤꯔꯦ, ꯑꯁ ꯂꯩꯒ ꯍꯨꯛꯑꯦ꯫ ꯃꯤꯅꯗꯤ ꯑꯁꯣꯝꯗꯩꯗ ꯑꯩꯈꯣꯏꯁꯨ ꯂꯣꯏꯅ ꯑꯗꯨꯃꯥꯏꯅ ꯇꯧꯔꯕ ꯈꯟꯈ꯭ꯔꯅꯦꯕ꯫ ꯑꯗꯨ ꯌꯥꯝꯅ ꯆꯤꯞ ꯑꯣꯏꯕ ꯄꯣꯂꯤꯇꯤꯛꯁ ꯇꯧꯕ ꯍꯧꯅꯗꯦ꯫ ꯑꯗꯨꯅ ꯂꯣꯏꯁꯤꯟꯖꯔꯛꯄꯗ, ꯍꯧꯖꯤꯛ ꯑꯩꯈꯣꯏ ꯕꯦꯅꯤꯐꯤꯁꯔꯤ ꯉꯁꯤ ꯇꯧꯔꯤꯁꯤ 4 ꯂꯥꯛꯁꯀ 30ꯃꯨꯛꯄꯅꯤ꯫ ꯑꯗꯣ ꯉꯁꯤ ꯑꯩꯈꯣꯏ ꯑꯣꯅꯔꯦꯕꯜ MLA, minister ꯃꯌꯥꯝꯁꯤꯁꯨ ꯅꯍꯥꯟꯈꯩ ꯃꯌꯥꯝꯒ ꯊꯦꯡꯅꯅꯤꯡꯕ, ꯂꯣꯏꯅ ꯋꯥꯟ ꯋꯥꯟ ꯕꯥꯏ ꯊꯦꯡꯅꯕ ꯉꯝꯗ꯭ꯔꯁꯨ ꯊꯦꯡꯗꯤ ꯊꯦꯡꯅꯅꯤꯡꯕ, ꯑꯗꯨꯒ ꯊꯦꯡꯅꯔꯒ ꯆꯠꯂꯒꯁꯨ ꯑꯃꯨꯛ ꯆꯩꯔꯛꯄꯁꯨ ꯑꯗꯨꯝ ꯀꯤꯕ, ꯑꯗꯒꯤ ꯆꯩꯔꯛꯀꯗ꯭ꯔꯥ ꯍꯥꯏꯅ ꯑꯃꯨꯛ ꯈꯟꯕꯒꯤꯁꯨ ꯆꯠꯄꯁꯨ ꯀꯤꯕꯁꯨ ꯂꯩꯕ, ꯑꯗꯒꯤ ꯆꯩꯔꯛꯀꯗꯧꯔꯦꯅ ꯑꯣꯐꯤꯁꯥꯔꯁꯤꯡ ꯊꯥꯔꯒꯁꯨ ꯃꯣꯏꯅ ꯇꯧꯕꯗꯁꯨ ꯄꯦꯟꯗꯕꯁꯨ ꯂꯩꯕ꯫ ꯑꯗꯨꯒꯨꯝꯕ ꯃꯌꯥꯝꯗꯨꯅꯅꯤ ꯉꯁꯤꯒꯤ ꯇꯥꯟꯖꯥꯁꯦ ꯂꯧꯖꯕꯅꯤ꯫ ꯑꯗꯨꯅ ꯑꯩꯈꯣꯏ ꯃꯁꯤꯒꯤꯁꯤ ꯊꯥ 3ꯃꯨꯛꯀꯤ ꯃꯃꯥꯡꯗꯒꯤ ꯂꯣꯏꯅ ꯄ꯭ꯔꯤꯄꯦꯌꯔ ꯂꯣꯏꯔꯕꯅꯤ꯫